ꯑꯍꯥꯟꯕ ꯃꯛꯇꯗ ꯏꯁꯣꯔꯕꯨ ꯌꯥꯝꯅ ꯊꯥꯒꯠꯆꯩ ꯑꯃꯁꯨꯡ ꯍꯔꯥꯎꯕ ꯐꯣꯡꯗꯣꯛꯆꯩ ꯑꯗꯨꯒ ꯉꯁꯤ ꯑꯃꯨꯛ ꯑꯅꯧꯕ ꯃꯦꯁꯦꯖ ꯑꯃꯒ ꯂꯣꯏꯅꯅ ꯑꯣꯖꯥꯁꯤꯡ ꯑꯃꯁꯨꯡ ꯏꯆꯤꯜ ꯏꯅꯥꯎꯁꯤꯡ ꯄꯨꯝꯅꯃꯛꯄꯨꯁꯨ ꯑꯩꯈꯣꯏꯒꯤ ꯀꯟꯕꯤꯕ ꯃꯄꯨ ꯄ꯭ꯔꯚꯨ ꯖꯤꯁꯨꯒꯤ ꯃꯤꯡꯗ ꯈꯨꯔꯨꯝꯖꯔꯤ ꯏꯁꯣꯔꯒꯤ ꯋꯥꯍꯩ ꯇꯥꯃꯤꯟꯅꯁꯤ ꯌꯣꯍꯥꯟ ꯄꯟꯗꯨꯞ 8 ꯄꯗ 38 ꯑꯃꯁꯨꯡ 39 ꯑꯃꯁꯨꯡ ꯑꯀꯣꯟꯕ ꯅꯨꯃꯤꯠꯇ ꯍꯥꯏꯕꯗꯤ ꯆꯥꯛꯈꯥꯡꯕꯒꯤ ꯑꯊꯣꯏꯕ ꯅꯨꯃꯤꯠꯇ ꯖꯤꯁꯨꯅ ꯂꯦꯞꯇꯨꯅ ꯂꯥꯎꯅ ꯍꯥꯏꯔꯛꯏ ꯀꯅꯥꯒꯨꯝꯕ ꯃꯤꯅ ꯈꯧꯔꯥꯡꯂꯕꯗꯤ ꯃꯍꯥꯛꯅ ꯑꯩꯉꯣꯟꯗ ꯂꯥꯛꯇꯨꯅ ꯊꯛꯆꯁꯅꯨ ꯑꯩꯕꯨ ꯊꯥꯖꯕ ꯃꯍꯥꯛ ꯑꯗꯨꯅ ꯁꯥꯁꯇ꯭ꯔꯅ ꯍꯥꯏꯈꯤꯕꯒꯨꯝꯅ ꯃꯍꯥꯛꯀꯤ ꯄꯨꯛꯅꯨꯡꯗꯒꯤ ꯍꯤꯡꯂꯤꯕ ꯏꯁꯤꯡꯒꯤ ꯇꯨꯔꯦꯜ ꯃꯌꯥꯝ ꯆꯦꯟꯒꯅꯤ ꯇꯥꯃꯤꯟꯅꯈ꯭ꯔꯕ ꯁꯥꯁꯇ꯭ꯔꯒꯤ ꯋꯥꯍꯩ ꯑꯩꯈꯣꯏ ꯃꯌꯥꯝꯒꯤ ꯃꯊꯛꯇ ꯏꯕꯨꯡꯉꯣꯅ ꯅꯍꯣꯅꯅ ꯕꯣꯔ ꯄꯤꯅꯕꯤꯕ ꯑꯣꯏꯁꯅꯨ ꯑꯥꯃꯦꯟ ꯄ꯭ꯔꯥꯔꯊꯅꯥ ꯇꯧꯖꯒꯦ ꯁꯔꯒꯗ ꯂꯩꯕ ꯏꯄꯥ इबुंगो नाहाकी वाही नानायना हाइदोकनबगीदमक्ता थौरांग तौदुना लैजरे इबुंगो नाहाकी थवाई असेंबना नानायबु लोइनबियु अयहां हाइदोकदोरिबा इबुंगो नाहाकी ममल यामलबा वाहीसिंग असे तागदोरिबा खुदिंगमक्ता इबुंगो नाहाकी थवाई असेंबना थबक तौबियु इबुंगो नाहांना अयहां हाइदोकदोरिबा वाहीसिंग असे अरेंबा ताहानबिरोय हाइबसे नानायना चेतना थाजै अदुना इपा नाहाकी नफमदा हन्नाना थागतजै मसुंग हरावबा फोंदोकजबनी प्रभु तारिबा मियोय खुदिंगमक्ता इबुंगो नाहाकी थवाई असेंबना थबक तौबिदुना इबुंगो नाहाकी नतुंग इंजबा ngamnanaba अथेंबा खुदिंगमक्तगी लांथोकजबा ngamnanaba इबुंगो नाहाना पांगबियु प्रभु जिसुगी मिंग सोंदुना निजरिबनी आमेन ngasiगी numit asida ayhaki message asigi maruoina thamjariba hiram ase thawai ashengbana thanba haina hai aduna maruoiba ayhaki hiram asigi maramda haidok chadringaida wahaudo oina thawai ashengba amasung thajaba aikhoigi marakta leinariba mari asi matangda khajitang wahaudo oina haidok chage ꯑꯩꯈꯣꯏꯅ ꯈꯪꯉꯤ ꯃꯗꯨꯗꯤ ꯑꯔꯤꯕ ꯋꯥꯂꯦꯞꯅꯕꯗ इजराइल मचासिंगना ईश्वरगी हाइबा इंदबगी मतंगदो अखोना सेंगना उबा फंगी अदुगा अमुक अनौबा वालेपनबदसु जेहुदी सिंगना जीसुगी हाइबा इंदबगी मतंग अदो अमुक अखोना उबा फंगी हाइख्रबसिंग असिगा चप मानना होजिक मतम असिगी ख्रिस्तान सिंगना थवाई असेंबगी हाइबा इंदे माकी खोंजेल ताबा पामदे करिगुंबा तारबसु तासिनदे मसीदी यामना असेंबा वाफम अमनी होजिकी मतम असिदा अदुना अयहाक थाजबा अमा ओइना ईश्वरगी लंबीदा मांगलोमदा चटखटलिब्रा नत्रगा तुंगलोमदा निंगहनरिब्रा हाइबसिगी असी अखोना खंगबा याबा अमदी अइना थवाई असेंबगी खोंजेल असे कयाम सेंगना तारी हाइबसिनी अदुगा तारगना कदाई फाउबा इल्ली हाइबसिगी मखा पोली जोहानदी ईश्वरगा असुम लोइनादुना लैबगी मरमना ईश्वरगी खोंजेल असे पेरे सिंगागी मखोनगुमना यामना हौना ताय हैना हारिबनी फोंदोकबिबा पंदुब अमगी तरा अदुदा जोहानना ईश्वरगा असुक्की मतिक पुनिंग चंगना थवाई यावना चटमिनबगी मरमना ईश्वरगी खोंजेल असे यामना सेंगना यामना हौना तारिबनी अखोइना तसेंगना थवाइना लोइनबा पामलबदी जाकोबना इजराइल मिंगथोल फंखिबगुम यामना कन्ना होनबा अमदी चंगी हाइबसे अखोइ मसी खंगमिनसी अखोइगी नुंगदा लैरिबा ईश्वरना पामदबा जाकोबकी नेचर अदो अखोइ थादोकपा ताइ नत्रगदी इजराइल हारिबा मिंगथोल असिसु अखोइ फंगबा ngamloi हाइबसे अखोइ खंगमिनसी इचम चमना थाजबा अमा ओइना सिंगलुपता यावदुना लैरिबा असिदगिदी थवाईगी लंबीदा खजिक अखोइ मांगलोमदा चटखटननबा अखोइ होनसी हाइबसे ngasi numit asida इन हाइजनिंगबनी अदुना जीसुना सिगदोबा यामना नक्सिललगलबा मतमदा जीसुना थवाई असेंबगी मतंगदा जोहान पंदुब 13 35 अमसुंग 13 असिदा यामना तोइना ngang उइ असिगी ममांगददी महांगना अंगकपा थबक तौबा पांडम पीदुना मीसिंगदा वा ngang
ꯄꯥꯄꯤꯁꯤꯡꯕꯨ ꯅꯨꯡꯁꯤꯕ ꯑꯅꯥꯕ ꯐꯍꯟꯕꯅꯆꯤꯡꯕ ꯑꯁꯤꯒꯨꯝꯕ ꯃꯈꯜꯒꯤ ꯊꯕꯛꯇ ꯄꯨꯛꯅꯤꯡ ꯆꯪꯕ ꯑꯩꯈꯣꯏꯅ ꯎꯕ ꯐꯪꯕꯅꯤ ꯑꯗꯨꯕꯨ ꯁꯤꯒꯗꯧꯕ ꯅꯛꯁꯤꯜꯂꯛꯂꯕꯁꯤꯗꯗꯤ ꯃꯍꯥꯛꯅ ꯊꯋꯥꯏ ꯑꯁꯦꯡꯕꯒꯤ ꯃꯇꯥꯡꯗ ꯑꯁꯨꯛ ꯀꯟꯅ ꯍꯥꯏꯕꯒꯤ ꯃꯔꯝꯗꯤ ꯀꯔꯤꯅꯣ ꯍꯥꯏꯅ ꯍꯥꯏꯔꯒꯗꯤ ꯃꯍꯥꯛ ꯇꯥꯏꯕꯪꯄꯥꯟꯁꯤ ꯊꯥꯗꯣꯛꯇꯨꯅ ꯁꯔꯒꯗ ꯆꯠꯀꯗꯧꯔꯦ ꯑꯗꯨꯕꯨ ꯃꯍꯥꯛꯀꯤ ꯃꯍꯨꯠ ꯁꯤꯟꯕ ꯑꯣꯏꯅ ꯃꯍꯥꯛꯀ ꯆꯞ ꯃꯥꯟꯅꯕ ꯑꯗꯨꯅ ꯃꯍꯥꯛꯀꯤ ꯁꯦꯕꯣꯛꯁꯤꯡꯕꯨ ꯄꯥꯡꯕꯤꯅꯕ ꯂꯣꯏꯅꯕꯤꯅꯅꯕ ꯑꯍꯨꯝꯁꯨꯕ ꯏꯁꯣꯔ ꯊꯋꯥꯏ ꯑꯁꯦꯡꯕ ꯑꯗꯨ ꯊꯥꯕꯤꯔꯛꯀꯅꯤ ꯍꯥꯏꯅ ꯈꯪꯍꯟꯕꯤꯕꯅꯤ ꯖꯤꯁꯨꯅ ꯁꯦꯕꯣꯛꯁꯤꯡꯒꯤ ꯈꯟꯕꯗ ꯄꯨꯛꯅꯤꯡ ꯋꯥꯔꯗꯨꯅ ꯃꯈꯣꯏꯗ ꯍꯥꯏꯕ ꯍꯧꯏ ꯃꯗꯨꯗꯤ ꯅꯈꯣꯏꯒꯤ ꯄꯨꯛꯅꯤꯡ ꯑꯣꯂꯥꯡ ꯑꯣꯟꯁꯥꯎꯕ ꯇꯧꯗꯁꯅꯨ ꯍꯥꯏꯅ ꯍꯥꯏꯔꯤꯕ ꯊꯋꯥꯏ ꯑꯁꯤꯅ ꯅꯈꯣꯏꯕꯨ ꯂꯣꯏꯅꯕꯤꯕ ꯂꯝꯖꯤꯡꯕꯤꯕ ꯄꯥꯡꯕꯤꯕ ꯑꯗꯨꯒ ꯅꯈꯣꯏꯒ ꯇꯠꯇꯅ ꯋꯥꯔꯤ ꯁꯥꯟꯅꯕ ꯄꯥꯝꯃꯤ ꯍꯥꯏꯅ ꯃꯍꯥꯛꯅ ꯍꯥꯏꯔꯤ ꯑꯩꯈꯣꯏꯅ ꯀꯔꯤ ꯉꯥꯡꯒꯗꯕ ꯀꯔꯤ ꯇꯧꯒꯗꯕ ꯀꯔꯝꯅ ꯄꯨꯟꯁꯤ ꯂꯦꯟꯒꯗꯕ ꯑꯁꯤꯅꯆꯤꯡꯕ ꯈꯨꯗꯤꯡꯃꯛ ꯑꯁꯦ ꯈꯪꯍꯟꯕ ꯃꯍꯥꯛꯅ ꯄꯥꯝꯃꯤꯕꯅꯤ ꯑꯗꯨꯕꯨ ꯑꯩꯈꯣꯏꯇꯅ ꯃꯍꯥꯛꯀꯤ ꯈꯣꯟꯖꯦꯜ ꯇꯥꯅꯅꯕ ꯍꯣꯠꯅꯗꯦ ꯀꯔꯤꯒꯨꯝꯕ ꯇꯥꯔꯕꯁꯨ ꯃꯗꯨꯕꯨ ꯅꯝꯊꯗꯨꯅ ꯑꯩꯒꯤ ꯑꯄꯥꯝꯕꯗ ꯆꯠꯅꯔꯤ ꯇꯥꯅ ꯇꯥꯁꯤꯟꯅꯗꯕꯒꯨꯝ ꯑꯩꯈꯣꯏ ꯍꯤꯡꯂꯤꯕꯅꯤ ꯃꯁꯤꯅꯤ ꯃꯇꯝ ꯑꯁꯤꯒꯤ ꯊꯥꯖꯕꯁꯤꯡꯒꯤ ꯄꯨꯟꯁꯤ ꯃꯔꯦꯜ ꯑꯁꯤ ꯑꯗꯨꯅ ꯍꯧꯖꯤꯛꯇꯤ ꯃꯔꯨꯑꯣꯏꯅ ꯑꯩꯅ ꯊꯝꯖꯔꯤꯕ ꯍꯤꯔꯝ ꯑꯁꯤꯗ ꯈꯔ ꯍꯥꯏꯗꯣꯛꯆꯒꯦ ꯇꯥꯃꯤꯟꯅꯁꯤ ꯅꯣꯡꯃ ꯖꯤꯁꯨꯅ ꯁꯨꯈꯔ ꯀꯧꯕ ꯁꯃꯔꯤꯌꯥꯒꯤ ꯈꯨꯜ ꯑꯃꯗ ꯂꯩꯕ ꯒꯨꯍꯥ ꯑꯃꯗ ꯁꯃꯔꯤꯌꯥꯒꯤ ꯅꯨꯄꯤ ꯑꯃꯒ ꯎꯅꯈꯤ ꯃꯍꯥꯛꯅ ꯅꯨꯄꯤ ꯑꯗꯨꯗ ꯊꯛꯅꯕ ꯏꯁꯤꯡ ꯄꯤꯕꯤꯌꯨ ꯍꯥꯏꯅ ꯅꯤꯈꯤꯕꯅꯤ ꯃꯗꯨꯗ ꯅꯨꯄꯤꯗꯨꯅ ꯍꯥꯏꯔꯛꯏ ꯅꯪꯗꯤ ꯖꯤꯍꯨꯗꯤ ꯃꯤ ꯑꯣꯏꯔꯒ ꯁꯃꯔꯤꯌꯥꯒꯤ ꯅꯨꯄꯤ ꯑꯃꯗꯒꯤ ꯀꯔꯝꯅ ꯊꯛꯅꯕ ꯏꯁꯤꯡ ꯅꯤꯔꯤꯕꯅꯣ ꯍꯥꯏꯅ ꯍꯥꯏꯔꯛꯈꯤ ꯁꯃꯔꯤꯌꯥꯒꯤ ꯅꯨꯄꯤ ꯑꯗꯨꯗ ꯖꯤꯁꯨꯅ ꯍꯥꯏꯈꯤ ꯅꯪꯉꯣꯟꯗ ꯏꯁꯤꯡ ꯅꯤꯔꯤꯕ ꯑꯩꯁꯦ ꯅꯪꯅ ꯑꯩꯕꯨ ꯈꯪꯂꯝꯂꯕꯗꯤ ꯅꯪꯅ ꯑꯍꯤꯡꯕ ꯏꯁꯤꯡ ꯄꯤꯕꯤꯌꯨ ꯍꯥꯏꯅ ꯑꯩꯉꯣꯟꯗꯒꯤ ꯅꯤꯔꯝꯒꯗꯕꯅꯤ ꯑꯗꯨꯒ ꯑꯩꯅ ꯄꯤꯒꯗꯕ ꯏꯁꯤꯡ ꯑꯗꯨ ꯂꯣꯝꯕ ꯅꯥꯏꯗꯅ ꯍꯤꯡꯅꯕꯒꯤꯗꯃꯛ ꯊꯣꯛꯂꯛꯄ ꯏꯁꯤꯡꯒꯤ ꯏꯐꯨꯠ ꯅꯪꯉꯣꯟꯗ ꯑꯣꯏꯔꯛꯀꯅꯤ ꯍꯥꯏꯅ ꯑꯁꯨꯝꯅ ꯄ꯭ꯔꯚꯨꯅ ꯁꯃꯔꯤꯌꯥꯒꯤ ꯅꯨꯄꯤ ꯑꯗꯨꯗ ꯍꯥꯏꯈꯤ ꯏꯁꯣꯔꯕꯨ ꯃꯁꯛ ꯈꯪꯕ ꯍꯥꯏꯕꯁꯦ ꯑꯔꯥꯟ ꯈꯨꯕꯝ ꯐꯪꯕꯗꯨꯅꯤ ꯍꯥꯏꯅ ꯖꯣꯍꯥꯟ ꯄꯟꯗꯨꯞ 18:3 ꯍꯥꯏꯔꯤ ꯑꯗꯨꯒ ꯏꯁꯣꯔꯕꯨ ꯃꯁꯛ ꯈꯪꯕꯒꯤ ꯈꯨꯗꯝꯗꯤ ꯃꯤꯀꯨꯞ ꯈꯨꯗꯤꯡ ꯊꯋꯥꯏ ꯑꯁꯦꯡꯕꯕꯨ ꯅꯤꯖꯕꯁꯤꯅꯤ ꯍꯥꯏꯅ ꯇꯥꯛꯄꯤꯔꯤ ꯃꯁꯤ ꯁꯤꯡꯂꯨꯞꯅ ꯊꯋꯥꯏ ꯑꯁꯦꯡꯕꯕꯨ ꯅꯤꯖꯗꯕ ꯑꯗꯨꯒ ꯅꯤꯔꯒꯁꯨ ꯌꯥꯝꯅ ꯋꯥꯠꯅ ꯅꯤꯕꯒꯤ ꯃꯔꯝꯗꯤ ꯕꯥꯏꯕꯜꯗ ꯏꯔꯤꯕ ꯖꯤꯁꯨꯒꯤ ꯃꯔꯝ ꯑꯁꯦ ꯈꯪꯕ ꯋꯥꯠꯄꯒꯤꯅꯤ ꯃꯤ ꯃꯌꯥꯝ ꯑꯃ ꯂꯩ ꯃꯗꯨꯗꯤ ꯕꯥꯏꯕꯜ ꯌꯥꯝꯅ ꯈꯪꯕ ꯑꯗꯨꯕꯨ ꯏꯁꯣꯔꯒꯗꯤ ꯃꯔꯤ ꯂꯩꯅꯗꯕ ꯕꯥꯏꯕꯜ ꯌꯥꯝꯅ ꯈꯪꯕꯁꯦ ꯏꯁꯣꯔ ꯈꯪꯕꯃꯛꯇꯤ ꯅꯠꯇꯦ ꯑꯗꯨꯕꯨ ꯕꯥꯏꯕꯜ ꯑꯁꯤꯅ ꯏꯁꯣꯔꯒ ꯃꯔꯤ ꯂꯩꯅꯅꯕ ꯄꯥꯝꯕꯩ ꯑꯃꯗꯤ ꯑꯣꯏꯔꯤꯕꯅꯤ ꯍꯥꯏꯕꯁꯦ ꯑꯩꯈꯣꯏ ꯈꯪꯃꯤꯟꯅꯁꯤ ꯕꯥꯏꯕꯜꯒꯤ ꯋꯥꯍꯩ ꯈꯨꯗꯤꯡꯅ ꯖꯤꯁꯨꯒꯤ ꯃꯔꯝꯗ ꯁꯥꯈꯤ ꯄꯤꯔꯤꯕꯅꯤ ꯍꯥꯏꯕꯁꯦ ꯑꯁꯤ ꯑꯩꯈꯣꯏ ꯈꯪꯕ ꯐꯩ ꯖꯤꯁꯨꯕꯨ ꯍꯥꯠꯈꯤꯕꯁꯤꯡꯗꯣ ꯕꯥꯏꯕꯜ ꯌꯥꯝꯅ ꯈꯪꯕ ꯐꯔꯤꯁꯤꯁꯤꯡ ꯑꯃꯁꯨꯡ ꯁꯥꯁꯇ꯭ꯔꯒꯤ ꯑꯣꯖꯥꯁꯤꯡ ꯑꯗꯨꯅꯤ ꯃꯈꯣꯏꯅ ꯖꯤꯁꯨꯕꯨ ꯃꯁꯛ ꯈꯪꯈꯤꯗꯕꯅꯤ ꯑꯗꯨꯅ ꯊꯋꯥꯏ ꯑꯁꯦꯡꯕꯒꯤ ꯂꯣꯏꯅꯕꯤꯕ ꯑꯃꯁꯨꯡ ꯊꯋꯥꯏ ꯑꯁꯦꯡꯕꯒꯤ ꯄꯥꯡꯕꯤꯕ ꯅꯠꯇꯅꯗꯤ ꯏꯁꯣꯔꯕꯨ ꯃꯁꯛ ꯈꯪꯕ ꯉꯝꯂꯣꯏ ꯑꯗꯨꯒ ꯂꯣꯝꯕ ꯅꯥꯏꯗꯅ ꯍꯤꯡꯕꯁꯤꯁꯨ ꯐꯪꯂꯣꯏ ꯍꯥꯏꯕꯁꯦ ꯑꯩꯈꯣই ꯈꯪꯃꯤꯟꯅꯁꯤ ꯖꯣꯍꯥꯟ ꯄꯟꯗꯨꯞ 8:38 ꯑꯃꯁꯨꯡ 39 ꯑꯁꯤꯗꯗꯤ ꯖꯤꯁꯨꯅ ꯂꯦꯞꯇꯨꯅ ꯂꯥꯎꯅ ꯍꯥꯏꯕ ꯎꯏ ꯃꯗꯨꯗꯤ ꯃꯍꯥꯛꯄꯨ ꯊꯥꯖꯕ ꯃꯤ ꯑꯗꯣ ꯃꯍꯥꯛꯀꯤ ꯄꯨꯛꯅꯨꯡꯗꯒꯤ ꯍꯤꯡꯂꯤꯕ ꯏꯁꯤꯡꯒꯤ ꯇꯨꯔꯦꯜ ꯃꯌꯥꯝ ꯆꯦꯟꯒꯅꯤ ꯍꯥꯏꯅ ꯊꯋꯥꯏ ꯑꯁꯦꯡꯕꯒꯤ ꯃꯇꯥꯡ ꯑꯁꯤꯗ ꯖꯤꯁꯨꯅ ꯑꯍꯥꯟꯕꯗꯗꯤ ꯅꯤꯀꯣꯗꯤꯝꯗ ꯏꯁꯤꯡ ꯈꯛꯇ ꯍꯥꯏꯔꯝꯕꯅꯤ ꯑꯗꯨꯕꯨ ꯑꯅꯤꯁꯨꯕꯗ ꯁꯃꯔꯤꯌꯥꯒꯤ ꯅꯨꯄꯤꯗꯅ ꯏꯁꯤꯡꯒꯤ ꯏꯐꯨꯠ ꯑꯣꯏꯔꯛꯀꯅꯤ ꯍꯥꯏꯅ ꯍꯥꯏꯔꯛꯏ ꯑꯍꯨꯝꯁꯨꯕꯗ ꯆꯥꯛꯈꯥꯡꯕꯒꯤ ꯑꯔꯣꯏꯕ ꯅꯨꯃꯤꯠ ꯑꯁꯤꯗꯗꯤ ꯇꯤꯜꯂꯤꯕ ꯃꯤꯌꯥꯝ ꯑꯗꯨꯗ ꯏꯁꯤꯡ ꯑꯗꯣ ꯇꯨꯔꯦꯜ ꯑꯣꯏꯅ ꯆꯦꯟꯒꯗꯕꯅꯤ ꯍꯥꯏꯅ ꯐꯣꯡꯗꯣꯛꯄ ꯍꯧꯔꯛꯑꯦ ꯃꯁꯤꯅ ꯈꯪꯍꯟꯕꯗꯤ ꯁꯤꯡꯂꯨꯞꯇ ꯊꯋꯥꯏꯅ ꯄꯥꯊꯅ ꯂꯩꯒꯗꯕꯅꯤ ꯍꯥꯏꯅ ꯍꯥꯏꯔꯤꯕꯅꯤ ꯖꯤꯁꯨꯅ ꯁꯃꯔꯤꯌꯥꯒꯤ ꯅꯨꯄꯤ ꯑꯗꯨꯗ ꯊꯋꯥꯏ ꯑꯁꯦꯡꯕꯒꯤ ꯃꯇꯥꯡꯗ ꯋꯥꯔꯤ ꯁꯥꯟꯅꯕꯗꯨꯗ ꯍꯥꯏꯔꯤ ꯅꯪꯅ ꯑꯩꯕꯨ ꯈꯪꯂꯝꯂꯕꯗꯤ ꯊꯋꯥꯏ ꯑꯗꯣ ꯏꯁꯤꯡꯒꯤ ꯏꯐꯨꯠꯒꯨꯝꯅ ꯑꯣꯏꯔꯛꯀꯅꯤ ꯍꯥꯏꯅ ꯑꯗꯨꯕꯨ ꯄꯥꯊꯣꯛꯈ꯭ꯔꯕ ꯖꯣꯍꯥꯟ ꯄꯟꯗꯨꯞ 8:38-39 ꯑꯗꯨꯗ ꯌꯦꯡꯂꯕꯗꯤ ꯖꯤꯁꯨꯒꯤ ꯋꯥꯁꯛꯇꯤ ꯃꯍꯥꯛꯄꯨ ꯊꯥꯖꯔꯕꯗꯤ ꯊꯋꯥꯏ ꯑꯁꯦꯡꯕꯗꯣ ꯑꯍꯤꯡꯕ ꯏꯁꯤꯡꯒꯤ ꯇꯨꯔꯦꯜꯒꯨꯝ ꯆꯦꯟꯒꯅꯤ ꯍꯥꯏꯅ ꯍꯥꯏꯔꯤꯕꯅꯤ
ꯑꯗꯨꯕꯨ ꯍꯥꯏꯔꯤꯕ ꯃꯍꯥꯛꯀꯤ ꯋꯥꯁꯛ ꯑꯁꯦ ꯑꯩꯈꯣꯏꯗ ꯀꯔꯤꯒꯤ ꯑꯣꯏꯗꯕꯅꯣ ꯑꯩꯈꯣꯏꯗ ꯀꯔꯤꯒꯤ ꯑꯣꯏꯗꯕꯅꯣ ꯍꯥꯏꯅ ꯑꯩꯈꯣꯏ ꯏꯁꯥꯅ ꯏꯁꯥꯗ ꯍꯪꯖꯈꯤꯕ ꯌꯥꯎꯈ꯭ꯔꯕ꯭ꯔꯥ? ꯑꯩꯈꯣꯏꯅ ꯄꯨꯟꯁꯤ ꯆꯨꯞꯄ ꯊꯋꯥꯏ ꯑꯁꯦꯡꯕꯕꯨ ꯀꯧꯖꯕ, ꯊꯋꯥꯏ ꯑꯁꯦꯡꯕꯕꯨ ꯄꯤꯕꯤꯌꯨ ꯍꯥꯏꯅ ꯅꯤꯖꯕꯗ ꯏꯁꯤꯡ ꯃꯔꯤꯛ ꯑꯃꯃꯨꯛ ꯐꯥꯎꯕ ꯑꯩꯈꯣꯏꯅ ꯐꯪꯕ ꯉꯝꯗꯦ. ꯑꯗꯨꯕꯨ ꯖꯤꯁꯨꯅꯗꯤ ꯃꯇꯥꯡ ꯑꯁꯤꯗ ꯇꯨꯔꯦꯜꯒꯤ ꯋꯥꯐꯝ ꯄꯜꯂꯤ. ꯑꯗꯨꯅ ꯃꯁꯤꯒꯤ ꯃꯇꯥꯡ ꯑꯁꯤꯗ ꯃꯁꯤ ꯍꯥꯏꯔꯤꯕ ꯑꯩꯈꯣꯏꯒꯤ ꯊꯋꯥꯏ ꯑꯁꯦꯡꯕꯁꯦ ꯑꯩꯈꯣꯏꯅ ꯐꯪꯗꯕꯒꯤ ꯃꯔꯝ ꯑꯗꯣ ꯄꯥꯎꯈꯨꯝ ꯑꯣꯏꯅ ꯁꯥꯁꯇ꯭ꯔꯗꯒꯤ ꯌꯦꯡꯃꯤꯟꯅꯁꯤ. ꯑꯔꯤꯕ ꯋꯥꯂꯦꯞꯅꯕꯗ ꯃꯧꯁꯤꯅ ꯏꯖꯔꯦꯜ ꯃꯆꯥꯁꯤꯡꯕꯨ ꯀꯅꯥꯟ ꯇꯥꯟꯅ ꯂꯝꯖꯤꯡꯗꯨꯅ ꯄꯨꯔꯛꯄ ꯃꯇꯝꯗ ꯋꯥꯐꯝ ꯑꯅꯤꯗ ꯏꯇꯠ ꯇꯠꯇꯅ ꯁꯥꯎꯅꯈꯤ. ꯃꯗꯨꯗꯤ ꯆꯥꯅꯕ ꯆꯤꯟꯖꯥꯛꯀꯤ ꯑꯃꯁꯨꯡ ꯊꯛꯅꯕ ꯏꯁꯤꯡꯒꯤꯗꯃꯛ. ꯍꯥꯏꯔꯤꯕ ꯋꯥꯐꯝ ꯑꯅꯤꯁꯤꯗ ꯃꯈꯣꯏ ꯏꯇꯠ ꯇꯠꯇꯅ ꯃꯨꯔꯨꯝ ꯁꯣꯟꯅꯈꯤꯕꯅꯤ. ꯃꯗꯨꯗ ꯃꯄꯨ ꯏꯕꯨꯡꯉꯣꯅ ꯃꯧꯁꯤꯕꯨ ꯁꯤꯖꯤꯟꯅꯗꯨꯅ ꯅꯣꯡꯃꯗꯤ ꯅꯨꯡꯗꯒꯤ ꯏꯁꯤꯡ ꯊꯣꯛꯍꯟꯗꯨꯅ, ꯈꯟꯗꯨꯅ ꯌꯦꯡꯕꯤꯌꯨ, ꯅꯨꯡꯗꯒꯤ ꯏꯁꯤꯡ ꯊꯣꯛꯍꯟꯗꯨꯅ ꯏꯖꯔꯦꯜ ꯃꯆꯥꯁꯤꯡꯕꯨ ꯏꯁꯤꯡ ꯄꯤꯊꯛꯇꯨꯅ ꯃꯈꯣꯏꯒꯤ ꯑꯔꯥꯝ ꯈꯧꯔꯥꯡꯕꯗꯣ ꯀꯣꯛꯍꯟꯈꯤꯕꯅꯤ. ꯃꯇꯥꯡ ꯑꯁꯤꯗ ꯈꯪꯃꯤꯟꯅꯕ ꯌꯥꯕꯗꯤ ꯅꯨꯡ ꯑꯗꯣ ꯈ꯭ꯔꯤꯁꯇꯅꯤ, ꯑꯗꯨꯒ ꯏꯁꯤꯡ ꯑꯗꯨꯗꯤ ꯊꯋꯥꯏ ꯑꯁꯦꯡꯕꯒꯤ ꯄꯥꯟꯗꯝꯅꯤ ꯍꯥꯏꯕꯁꯦ ꯑꯩꯈꯣꯏ ꯈꯪꯃꯤꯟꯅꯁꯤ. ꯑꯗꯨꯒ ꯃꯄꯨ ꯏꯕꯨꯡꯉꯣꯅ ꯏꯖꯔꯦꯜ ꯃꯆꯥꯁꯤꯡꯒ ꯋꯥꯂꯦꯞꯅꯕ ꯑꯃ ꯊꯝꯕꯤ. ꯃꯗꯨꯗꯤ ꯑꯩꯈꯣꯏꯒꯤ ꯅꯨꯡꯒꯨꯝꯂꯕ ꯊꯃꯣꯏ ꯑꯁꯦ ꯂꯧꯊꯣꯛꯇꯨꯅ ꯂꯩꯒꯨꯝ ꯊꯣꯠꯂꯕ ꯊꯃꯣꯏ ꯑꯃ ꯄꯤꯕꯤꯒꯅꯤ ꯍꯥꯏꯅ ꯏꯖꯤꯀꯦꯜ ꯄꯟꯗꯨꯞ 11 ꯑꯃꯁꯨꯡ ꯄꯟꯗꯨꯞ 33 ꯑꯗꯨꯗ ꯄꯜꯂꯤ. ꯑꯗꯨꯒ ꯖꯣꯌꯦꯜ ꯄꯟꯗꯨꯞ 2:19 ꯑꯗꯨꯗꯗꯤ ꯅꯐꯤ ꯁꯦꯒꯥꯏꯕꯒꯤ ꯃꯍꯨꯠꯇ ꯅꯊꯃꯣꯏꯗꯣ ꯀꯥꯏꯍꯜꯂꯨ ꯍꯥꯏꯅ ꯍꯥꯏꯔꯤ. ꯃꯔꯝ ꯑꯁꯤꯅ ꯏꯁꯣꯔꯗ ꯆꯪꯖꯗꯨꯅ ꯑꯩꯒꯤ ꯀꯜꯂꯕ ꯊꯃꯣꯏꯁꯤ ꯊꯨꯒꯥꯏꯌꯨ ꯍꯥꯏꯅ ꯍꯥꯏꯖꯗ꯭ꯔꯤꯕ ꯐꯥꯎꯕ ꯍꯥꯏꯔꯤꯕ ꯑꯍꯤꯡꯕ ꯏꯁꯤꯡ ꯑꯁꯦ ꯑꯩꯈꯣꯏꯗꯒꯤ ꯊꯣꯔꯛꯂꯣꯏ. ꯑꯩꯈꯣꯏꯒꯤ ꯁꯤꯡꯂꯨꯞꯇ ꯑꯁꯨꯝꯅ ꯑꯩꯒꯤ ꯅꯨꯡꯒꯨꯝ ꯀꯜꯂꯕ ꯊꯃꯣꯏ ꯑꯁꯦ ꯊꯨꯒꯥꯏꯌꯨ ꯍꯥꯏꯅ ꯍꯥꯏꯖꯕ ꯃꯤꯑꯣꯏ ꯀꯌꯥ ꯌꯥꯎꯔꯤ. ꯑꯗꯨꯒ ꯊꯃꯣꯏꯕꯨ ꯊꯨꯒꯥꯏꯕ ꯍꯥꯏꯔꯤꯕꯁꯤꯅ ꯀꯔꯤꯅꯣ? ꯏꯁꯣꯔꯒꯤꯗꯃꯛ ꯊꯃꯣꯏ ꯊꯨꯒꯥꯏꯔꯕ ꯃꯤꯑꯣꯏ ꯑꯃꯗꯒꯤ ꯑꯍꯤꯡꯕ ꯏꯁꯤꯡ ꯊꯣꯛꯄ, ꯃꯁꯤ ꯍꯥꯏꯕꯒꯤ ꯃꯔꯝꯗꯤ ꯃꯍꯥꯛꯄꯨ ꯊꯋꯥꯏꯅ ꯂꯣꯏꯅꯕꯤꯕ, ꯊꯋꯥꯏꯅ ꯄꯥꯡꯕꯤꯕ ꯑꯅꯧꯕ ꯄꯨꯟꯁꯤ ꯃꯔꯦꯜ ꯑꯗꯣ ꯃꯤ ꯈꯨꯗꯤꯡꯅ ꯎꯕ ꯐꯪꯕꯗꯨꯅꯤ. ꯃꯁꯤꯅꯤ ꯊꯋꯥꯏꯅ ꯂꯣꯏꯅꯕꯤꯕ ꯄꯨꯟꯁꯤ ꯑꯁꯤꯅꯤ. ꯃꯥꯒꯤ ꯊꯃꯣꯏꯕꯨ ꯀꯥꯏꯍꯟꯗꯨꯅ ꯏꯁꯤꯡ ꯊꯣꯛꯄ ꯍꯥꯏꯅ ꯍꯥꯏꯔꯤꯕꯁꯤ. ꯁꯥꯃꯨꯑꯦꯜꯅꯗꯤ ꯁꯥꯎꯜꯗ ꯍꯥꯏꯈꯤ ꯃꯗꯨꯗꯤ ꯅꯍꯥꯛꯄꯨ ꯊꯋꯥꯏꯅ ꯂꯣꯏꯅꯔꯕꯗꯤ ꯄꯨꯝꯇꯣꯞ ꯇꯣꯞꯄ ꯃꯤ ꯑꯃ ꯑꯣꯏꯔꯛꯀꯅꯤ ꯍꯥꯏꯅ ꯑꯍꯥꯟꯕ ꯁꯥꯃꯨꯑꯦꯜ ꯄꯟꯗꯨꯞ 10:3 ꯑꯗꯨꯗ ꯍꯥꯏꯔꯤ. ꯃꯁꯤꯗ ꯍꯥꯏꯕꯁꯤꯗꯤ ꯑꯩꯒꯤ ꯃꯔꯝꯅ ꯏꯁꯣꯔꯒꯤ ꯃꯇꯤꯛ ꯃꯉꯥꯜ ꯃꯤ ꯑꯇꯣꯞꯄꯅ ꯎꯕ ꯐꯪꯕꯗꯨꯅꯤ. ꯃꯤ ꯑꯇꯣꯞꯄꯅ ꯏꯁꯣꯔꯕꯨ ꯊꯥꯒꯠꯄ ꯉꯝꯕꯗꯨꯅꯤ. ꯑꯩꯈꯣꯏꯅ ꯄ꯭ꯔꯥꯔꯊꯅꯥ ꯇꯧꯕ, ꯄꯥꯎ ꯁꯟꯗꯣꯛꯄ, ꯏꯁꯩ ꯁꯛꯄ ꯑꯃꯁꯨꯡ ꯖꯒꯣꯏ ꯁꯥꯕ, ꯑꯗꯨꯒ ꯁꯤꯡꯂꯨꯞꯄꯨꯁꯨ ꯌꯥꯝꯅ ꯐꯖꯅ ꯆꯤꯡꯕ ꯍꯩꯕ, ꯑꯁꯤ ꯈꯨꯗꯤꯡꯃꯛ ꯑꯣꯏꯗꯨꯅꯁꯨ ꯑꯩꯈꯣꯏꯒꯤ ꯀꯜꯂꯕ ꯅꯨꯡꯒꯨꯝꯅ ꯀꯜꯂꯕ ꯊꯃꯣꯏ ꯑꯁꯦ ꯊꯨꯒꯥꯏꯗ꯭ꯔꯕꯗꯤ ꯑꯇꯣꯞꯄꯅ ꯑꯩꯈꯣꯏꯗꯒꯤ ꯄ꯭ꯔꯚꯨ ꯖꯤꯁꯨꯕꯨ ꯎꯕ ꯐꯪꯂꯣꯏ ꯍꯥꯏꯕꯁꯦ ꯑꯩꯈꯣꯏ ꯅꯤꯡꯁꯤꯡꯃꯤꯟꯅꯁꯤ. ꯖꯤꯁꯨꯅ ꯁꯤꯒꯗꯧꯕ ꯅꯣꯡꯃꯒꯤ ꯃꯃꯥꯡꯗ ꯃꯈꯨꯠꯇ ꯇꯜ ꯂꯧꯗꯨꯅ ꯕꯣꯔ ꯄꯤꯔꯒ ꯊꯨꯒꯥꯏꯔꯦ ꯑꯃꯁꯨꯡ ꯁꯦꯕꯣꯛꯁꯤꯡꯗ ꯄꯤꯗꯨꯅ ꯍꯥꯏ, ꯃꯁꯤ ꯑꯩꯒꯤ ꯍꯛꯆꯥꯡꯅꯤ. ꯃꯁꯤꯗ ꯑꯩꯈꯣꯏꯅ ꯈꯪꯃꯤꯟꯅꯕ ꯌꯥꯕꯁꯦ ꯖꯤꯁꯨꯅ ꯇꯜ ꯑꯗꯨ ꯂꯧꯔꯒ ꯊꯨꯒꯥꯏꯕꯗꯨꯗ ꯃꯁꯤ ꯍꯌꯦꯡ ꯊꯨꯒꯥꯏꯒꯗꯧꯕ ꯑꯩꯒꯤ ꯍꯛꯆꯥꯡꯅꯦꯅ ꯍꯥꯏꯗꯦ. ꯑꯩꯈꯣꯏꯅ ꯈꯪꯉꯤ ꯃꯗꯨꯗꯤ ꯖꯤꯁꯨꯅ ꯁꯤꯒꯗꯕ ꯅꯣꯡꯃꯒꯤ ꯃꯃꯥꯡꯒꯤ ꯑꯍꯤꯡ ꯑꯃꯁꯨꯡ ꯁꯤꯕ ꯅꯨꯃꯤꯠ ꯑꯗꯨꯗ ꯃꯥꯒꯤ ꯊꯃꯣꯏ ꯑꯃꯁꯨꯡ ꯍꯛꯆꯥꯡ ꯑꯗꯣ ꯃꯆꯦꯠ ꯀꯌꯥ ꯊꯣꯛꯅ ꯀꯥꯏꯈꯤꯕꯅꯤ. ꯌꯦꯁꯥꯌꯥꯅꯗꯤ ꯄꯟꯗꯨꯞ 58:3 ꯑꯁꯨꯝꯅ ꯍꯥꯏꯔꯤ, ꯇꯥꯏꯕꯪꯅ ꯄ꯭ꯔꯚꯨ ꯖꯤꯁꯨꯕꯨ ꯈꯣꯡꯒꯥꯎꯅꯕ ꯑꯃꯁꯨꯡ ꯄ꯭ꯔꯚꯨ ꯖꯤꯁꯨꯕꯨ ꯀꯔꯤꯁꯨ ꯅꯠꯇꯅ ꯈꯟꯕꯁꯦ ꯏꯄꯥ ꯏꯁꯣꯔꯒꯤ ꯑꯄꯥꯝꯕꯅꯤ ꯍꯥꯏꯅ ꯈꯟꯗꯨꯅ ꯌꯦꯡꯕꯤꯌꯨ. ꯀꯔꯝꯕ ꯃꯄꯥꯅ ꯃꯆꯥ ꯑꯣꯏꯕꯕꯨ ꯈꯣꯡꯒꯥꯎꯅꯕꯁꯤ ꯄꯥꯝꯒꯅꯤ? ꯀꯔꯝꯕ ꯃꯄꯥꯅ ꯑꯁꯤꯒꯨꯝꯕꯁꯤꯕꯨ ꯌꯥꯅꯤꯡꯒꯅꯤ? ꯖꯤꯁꯨꯗꯒꯤ ꯑꯍꯤꯡꯕ ꯏꯁꯤꯡꯒꯤ ꯇꯨꯔꯦꯜꯗꯨ ꯆꯦꯟꯊꯕꯒꯤ ꯃꯔꯝꯗꯤ ꯏꯄꯥ ꯏꯁꯣꯔꯒꯤ ꯃꯄꯥꯟꯅ ꯑꯃꯁꯨꯡ ꯏꯄꯥ ꯏꯁꯣꯔꯒꯤꯗꯃꯛꯇ ꯅꯨꯃꯤꯠ ꯈꯨꯗꯤꯡ ꯃꯥꯒꯤ ꯊꯧꯒꯜꯒꯤ ꯄꯨꯟꯁꯤ ꯑꯗꯨꯗ ꯃꯍꯥꯛꯀꯤ ꯊꯃꯣꯏ ꯑꯃꯁꯨꯡ ꯍꯛꯆꯥꯡ ꯑꯗꯣ ꯊꯨꯒꯥꯏꯈꯤꯕꯅꯤ. ꯃꯍꯥꯛꯅ ꯁꯤꯕ ꯅꯨꯃꯤꯠ ꯑꯗꯨ ꯈꯛꯇꯗ ꯃꯥꯒꯤ ꯊꯃꯣꯏ ꯑꯃꯁꯨꯡ ꯍꯛꯆꯥꯡ ꯑꯗꯨ ꯀꯥꯏꯈꯤꯕ ꯅꯠꯇꯦ ꯃꯔꯨꯞꯁꯤꯡ. ꯃꯥꯒꯤ ꯊꯧꯒꯜꯒꯤ ꯄꯨꯟꯁꯤ ꯇꯦꯜꯂꯕ ꯆꯍꯤ 3.5 ꯑꯗꯣ ꯃꯥꯅ ꯊꯧꯒꯜ ꯇꯧꯔꯤꯉꯩ ꯃꯇꯝ ꯑꯗꯨꯗ ꯊꯥꯖꯗꯕꯁꯤꯡꯅ ꯃꯍꯥꯛꯀꯤ ꯊꯃꯣꯏ ꯑꯃꯁꯨꯡ ꯃꯍꯥꯛꯀꯤ ꯍꯛꯆꯥꯡ ꯑꯗꯣ
macet kaya thokna hanjinna thugai khibani hakchangbu thugaiba haibasi karino aikoina khanba yai aikoigi punchina awa ana amadi lairabana chingba nanghanduna thamoibu kaihanbase hakchang thugaibani haina adubu Bible nadi asumna takpiri madudi aigi aningba aigi apambadu oidaduna ishorgi aningba amasung ishorgi apambada chatbaduni haina asumna Bible na takpiri Gesmani ko ba mapamaduda Jisuna pung kaya changna awaba mayok nakhi mahagi prarthana duda aigi ningba gum nattaduna ibungogi ningba oisanu aina haiki Jisugi apamana karino aduga mahagna niribasina karino maramasina aikoigi punchidasu aikoina pamjaba karigima pot ama nijabado isona pamde haibase khangni adubu madu khangna ipagi ningba oisanu haina aikoina prarthana tawba yawi maduda ishorgi ningba matung inna aigi pamjabadu oraktaba matamaduni thamoi kaiba natraga hakchangbu thugaiba haina haribase asigumba mioising adudagini asigumba mioising adudagini hingbagi isingi turel chentaribado adubu aikoina ahingba isingi iputchu pamba aduga jin thiba phattaba phagi jogai tauba mibu wayanba mibu ngangba chaibana chingba tauduna aigi isagi aningbada chatlaga thawaina aikoibu loina nanaba aikoigi punchi loiramdai phawba prarthana taubanadi aikoidagi ahingba isingi turel di labna thamkhro marupsing aikoidagi ising marik ama phawba thorakloi haibase aikoi khangminasi Jisunadi Taibang papi bu nungsibagi maramna ipa isorgi haiba induna mahang hainingba kaya haikide khumningba kaya khumdaduna khangki isorga manaba oirabasu isorgi oibadu chetna paikhide minai gumna mahangna punchi lenkhibani papi singna ngangba chaiba nongna biba matamda mahangna hanna karisu khumkhide mahangna hanna khumkhidaba hanna chaikhidaba Madugi mahutta mahangna matomata tuminna ishorda ngathajaduna khangkhibani mahangna khangkhiba awaba ikaiba nangkhibaduni mahangna thugairaba hakchangni ana haribase gesmani koba mafam aduda mahangna sigadoba nongmagi mamang adudasu mahaki hakchang amasung thamoi ado machet kaya thokna kaikhibani masigi maram asinani Jisugi punchida Thawaina ahingba isingi turel gum chenthari base masigi hingbagi turel ase phongdokpiba pandup kunithoi amadadi asumna hairi madudi ishor amasung yawmaja adugi phambaldagi asum chentharaklaga thamoi kaiba pamba mi sing aduda changlaga mi adugi mapanna atopada chenthagadoubani ana hairi aduna aikoigi irakta mioi kya yauri madudi thawai ashengbana thanba pamba se mioi kya yauri karigumba ishor da thawaina thanba punchi pami haina nige khallabadi thamoi kairaba punchi adusu oinanaba aikoi thaurang taurasi thamoi kairaba asibaga pangkhak oiraba mioi amagi pandam amakhakta haijage yamna sathiba wahayu wata fajadaba masagi nupibu yamna thina ngangba chaiba nupa amana sirabada mahaki mongpham aduda mahaki nupiduna tha khudingi chattuna sengdoklaga mongpham aduda lei thamlammi adu marakta tha ama chatpa ngamudare adubu mathang thada amuk chattuna mongpham adu sengdogi nupiduna tha ama mapuroibadugi mongphamduda sengdokpa chattabadugI damak mahaki mapuroibaduna mahaki sathiraba magi wahai wata nang kadaida chalui nang kanaga unarui asumna yamna akatba wahi sijinnare haraga magi nupidubu cherakadra cheraklaroi maramdi nupa adu sikhrabani masini ishorgi damak thamoi thugaiba amasu hakchangbu thugaiba haribasi maramdi mahangna hinglingai matam adudadi nupi aduda mana ngangningba chainingba hainingba pumnamak haiba ngangba chaiba mang tawi adubu siraba matungdadi adugumba wahi wata adu mak amuk hanna haikidrabani
हाइरिबा पुंसी मरेल असिदा अखोने हिंगबा नत्रगदी कनाना खंगनी शैतानना अइगी पुंसीबु सिजिन्नरगा अतोप्पा मीगी थमोइबु थुगाइनबगिदमक सिजिन्नरमबसु याबनी मरम असिना अइगी असोइबा अइगी असोनबा नत्रगा अचुम्बदा ओइरबसु अतोप्पना ngang चैबा नत्रगा नोंगनरकपा मतमदा हेक्ता खुमदुना अवाय अखुम तौनबसे असिंगबा नत्रगा अकनबा सकपगी खुदम नत्ते ngamliba makhaydi ishorgi mingda tuminna leiduna khumdabasina akonbada achumba amasung akatbagi masak oina mi pumnamakna khangnarakbani migi wa taba ngambase thawaida leiba migi khudam ni haibase masi ekhoi khangminasi singlupta thawai asengba phangnabagi damak jisuna pikhiba mamaldugi matangda amuk shastradagi yengminasi अरीबा वालेबनबदा मी अमना पापता तारबदी मी अदुना लाइनिंग थौगी मफमदा थौ ओइना कननबा सा अमा पुरक्तुना पुरोहित की मनाक्ता लाई पुरोहित न सादुबु येंगलबा मतुंगदा थौ ओइना लाइनिंग थौदा सादुबु अयोल अरानगी सा हातफमदा पुदुना ई तहंदुना लाइनिंग थौदा कथोकबनी ई अदु पुरोहित न लौदुना पाप चेनबा मी अदुदा तैसिनबी अदुगा मतुंगदा थाव अमुक तैबी अदुगा मतुंगदा पुरोहित अदुना मी अदुबु सेंगले हाइना मिया मामांगदा लाउथोकबानी मतंग असिदा ई हाना तैबसिना खंगहनबदी जिसुना क्रॉसदा थावाय हक्चांग कथोकतुना मागी सेंगलबा ई तहनबसिनी अदुगा थाव असिदी थावाय असेंगबनी प्रभु जिसुना थावाय असेंगबगी दमक मागी ई अदो ममल ओइना मपादा पीखी अदुगा थवाय असेंगबा पीबियु हाइदुना मपादा महंगना हाइजखिबनी जिसुना थवाय असेंगबसे सिंगलुपना फंगनबगी दमकता माकी सेंगदबा इयसे ममल ओइना ईश्वरदा पीखिबनी मरुपसि अदुगा खरनिगी मतुंगदा पेंटिकोस की निमित अदुदा थवाय असेंगबाबु पीबिखिबनी असिननी तिता पंदुप अहुमगी तरेता जिसुगी मपान थवाय असेंगबाबु अखोगी इथक्ता मरांग कायना हैथबिरे हाइना हाइबसि जिसु हेक सिबदा मागी हक्चांगदगी ई अमसुंग इसिंग यानरगा सिंथखिबदुना खंगहल्ले मदुदी मागी सिंगलुप असे ई अमसुंग इसिंगी मपानदना हिंगदबनी हाइना मसिगी हिंगनबगी इसिंग असे अखोइदगी थोक्तबगी मरमदी थमोय असे नुंगुमना कनबगिनी मरुपसिंग नुंगुमना कनबा थमोय हाइबसिदी ईश्वरगी वाहिना कनागुंबा अमगी थमोयदा हेक्ता थबक तौबा ngamdabaduni मरमसिना अखोई तुमिन्ना लैबा तमसी अदुगा ईश्वरना अगी थमोयबु कदाय कदायदा करम्बा मफमदा करम्बा मवोंगदा थुगारिबनो हाइबदो अखोई तुमिन्ना येंगसी मरमदी अखोई नुंगुमलबा थमोय असे थुगायहनसी अहिंगबा इसिंगी थोक्तुना अगी इमुंग मनुंगना अमसुंग अगी मरुप मपांग सागे नाते इचिल इनावसिंगना अरान खुबम असे फंक्शनु गेस मनी कौबा मफम अदुदा जिसुना मागी थमोय अदो मचेत कायरम्मी मरमदी मागी अनिंगबदु नत्तदुना इपागी निंगबा ओइसनु हाइना महांगना प्रार्थना तौजरम्मी मागी अनिंगबा मतुंग इन्ना महांगना चटपा ngamde mahana karisu tauba ngamde aduna ipa masi oiba yarabadi aingondagi tengot ase lanthok sanu haina haijarami maramdi jisuna taibangpan pumbagi pap adu pugadabagi maramna ishorna agi nungsiraba ichanu pani haina hairambado ishor adu mangna jisudagi lapthok kadawre maramdi pap chenba singi kaujabadi ishorna tabide haina shastra na hairi जिसुना ईश्वर की हाइब इनबा अमा ओइना सिबदी कीदे अदुबु ईश्वर गा मिकुप अमा फाव लापथोकनबदो महाकना यामना किरम्मी जिसुना पामबदुदी करिनो हारगदी ईश्वर की हाइब इंदुना क्रॉसदा सिजगे अदुबु ईश्वर गा अमत्ता ओइना मरी तनदना लहनबसिनी मिकुप अमा फाव ईश्वरदगी लापथोकसे जिसुना पामदे सिरबसु इपा ईश्वर गा मरी तन्नदना सिबसे महांगना पामबनी असिगुंबा जिसुगी अपामबसे अखोइदा लैबरा हाइना खंथबियु
ꯑꯩꯈꯣꯏꯒꯤ ꯄꯨꯟꯁꯤꯗ ꯑꯣꯏꯅꯤꯡꯕ ꯑꯣꯏꯁꯅꯨ ꯊꯣꯛꯅꯤꯡꯕ ꯊꯣꯛꯁꯅꯨ ꯑꯗꯨꯕꯨ ꯑꯩꯗꯤ ꯅꯪꯒ ꯂꯣꯏꯅꯅ ꯏꯇꯠ ꯇꯠꯇꯅ ꯂꯩꯃꯤꯟꯅꯒꯅꯤ ꯅꯪꯕꯨ ꯊꯥꯗꯣꯛꯆꯔꯣꯏ ꯍꯥꯏꯕꯁꯦ ꯃꯁꯤ ꯑꯩꯈꯣꯏ ꯍꯥꯏꯕ ꯉꯝꯂꯗꯔꯥ ꯃꯍꯥꯛꯅ ꯀ꯭ꯔꯣꯁ ꯃꯊꯛꯇ ꯍꯦꯛ ꯂꯩꯈꯤꯕꯗꯒꯤꯗꯤ ꯏꯁꯣꯔꯒ ꯃꯍꯥꯛꯀ ꯂꯩꯅꯔꯝꯕ ꯃꯔꯤ ꯑꯗꯣ ꯇꯠꯅꯈ꯭ꯔꯦ ꯅꯣꯔꯣꯛꯇ ꯂꯩꯔꯤꯕ ꯌꯥꯝꯅ ꯇꯝꯊꯤꯔꯕ ꯃꯌꯥꯝꯒꯤ ꯃꯔꯛꯇꯒꯤ ꯈ꯭ꯋꯥꯏꯗꯒꯤ ꯍꯦꯟꯅ ꯇꯝꯊꯤꯕ ꯑꯃꯗꯤ ꯃꯐꯝ ꯑꯗꯨꯗꯒꯤ ꯑꯩꯈꯣꯏꯅ ꯀꯌꯥꯔꯛ ꯍꯟꯅ ꯍꯟꯅ ꯏꯁꯣꯔꯕꯨ ꯀꯧꯖꯔꯕꯁꯨ ꯑꯩꯈꯣꯏꯒꯤ ꯈꯣꯟꯖꯦꯜ ꯑꯗꯣ ꯏꯁꯣꯔꯒꯤ ꯃꯐꯝꯗ ꯌꯧꯕ ꯂꯩꯇ꯭ꯔꯦ ꯏꯁꯣꯔꯒꯤ ꯃꯐꯝꯗ ꯁꯨꯛꯌꯧ ꯌꯧꯗꯦ ꯖꯤꯁꯨꯅ ꯑꯦꯂꯣꯏ ꯑꯦꯂꯣꯏ ꯂꯃꯥ ꯁꯕꯛꯇꯅꯤ ꯑꯩꯒꯤ ꯏꯁꯣꯔ ꯏꯕꯨꯡꯉꯣꯅ ꯑꯩꯕꯨ ꯀꯔꯤꯒꯤ ꯍꯨꯟꯗꯣꯛꯄꯤꯕꯒꯦ ꯍꯥꯏꯅ ꯍꯥꯏꯕ ꯑꯩꯈꯣꯏꯅ ꯎꯏ ꯃꯁꯤꯅ ꯇꯥꯛꯄꯗꯤ ꯖꯤꯁꯨꯅ ꯀꯧꯖꯕꯗꯣ ꯏꯁꯣꯔꯅ ꯇꯥꯕꯤꯗꯦ ꯀ꯭ꯔꯣꯁ ꯃꯊꯛ ꯑꯗꯨꯗ ꯖꯤꯁꯨꯅ ꯅꯣꯔꯣꯛꯀꯤ ꯑꯋꯥꯕꯗꯣ ꯊꯦꯡꯅꯈꯤꯕꯅꯤ ꯖꯤꯁꯨꯅ ꯄꯨꯡ 6 ꯆꯨꯞꯅ ꯅꯣꯔꯣꯛꯀꯤ ꯑꯋꯥꯕꯗꯣ ꯈꯥꯡꯈꯤꯕꯅꯤ ꯃꯁꯤꯅꯤ ꯃꯍꯥꯛꯀꯤ ꯊꯥꯗꯣꯛꯃꯜ ꯃꯁꯤꯅꯤ ꯃꯍꯥꯛꯀꯤ ꯊꯃꯣꯏꯕꯨ ꯊꯨꯒꯥꯏꯈꯤꯕ ꯍꯥꯏꯅ ꯍꯥꯏꯔꯤꯕꯁꯦ ꯃꯇꯝ ꯄꯨꯝꯕꯗ ꯏꯄꯥ ꯏꯄꯥ ꯍꯥꯏꯅ ꯀꯧꯖꯕꯗꯣ ꯀ꯭ꯔꯣꯁ ꯃꯊꯛꯇꯒꯤꯗꯤ ꯑꯩꯒꯤ ꯏꯁꯣꯔ ꯍꯥꯏꯅ ꯀꯧꯈꯤꯕꯅꯤ ꯑꯗꯨꯒ ꯏꯁꯣꯔꯅ ꯁꯤꯟꯅꯕ ꯊꯕꯛꯇꯨ ꯍꯦꯛ ꯂꯣꯏꯔꯛꯄꯗꯗꯤ ꯖꯤꯁꯨꯅ ꯍꯦ ꯏꯄꯥ ꯏꯊꯋꯥꯏ ꯏꯕꯨꯡꯉꯣꯒꯤ ꯈꯨꯠꯇ ꯁꯤꯟꯅꯖꯔꯦ ꯍꯥꯏꯅ ꯍꯥꯏꯈꯤ ꯃꯗꯨꯗꯤ ꯃꯄꯥ ꯃꯆꯥ ꯑꯣꯏꯕꯒꯤ ꯃꯔꯤꯗꯣ ꯑꯃꯨꯛ ꯁꯝꯅꯈꯤ ꯃꯔꯝ ꯑꯁꯤꯅ ꯏꯆꯤꯜ ꯏꯅꯥꯎꯁꯤꯡ ꯇꯥꯏꯕꯪꯄꯥꯟꯁꯤꯒꯤ ꯑꯣꯏꯔꯛꯂꯤꯕ ꯐꯤꯕꯝꯁꯤꯒꯤ ꯃꯇꯨꯡ ꯏꯟꯅ ꯈꯟꯊꯔꯕꯗꯤ ꯑꯩꯈꯣꯏꯒꯤ ꯊꯃꯣꯏ ꯑꯁꯦ ꯍꯧꯖꯤꯛꯀꯤ ꯃꯇꯝ ꯑꯁꯤꯗ ꯀꯜꯍꯟꯒꯗꯧꯕ ꯃꯇꯝ ꯅꯠꯇ꯭ꯔꯦ ꯄꯨꯡꯖꯥ ꯈꯨꯗꯤꯡ ꯅꯨꯃꯤꯠ ꯈꯨꯗꯤꯡ ꯏꯅꯧꯇ ꯅꯧꯊꯣꯛꯍꯟꯗꯨꯅ ꯍꯤꯡꯕꯒꯤ ꯏꯁꯤꯡ ꯑꯣꯏꯔꯤꯕ ꯊꯋꯥꯏ ꯑꯁꯦꯡꯕꯁꯦ ꯇꯨꯔꯦꯜꯒꯨꯝꯅ ꯑꯩꯉꯣꯟꯗꯒꯤ ꯆꯦꯟꯊꯍꯟꯗꯨꯅ ꯑꯩꯈꯣꯏꯒ ꯂꯩꯃꯤꯟꯅꯔꯤꯕ ꯑꯩꯈꯣꯏꯒ ꯎꯅꯔꯨꯕ ꯑꯩꯈꯣꯏꯒ ꯊꯦꯡꯅꯔꯨꯕ ꯃꯤ ꯈꯨꯗꯤꯡꯕꯨ ꯄꯤꯊꯛꯅꯅꯕ ꯑꯩꯈꯣꯏ ꯊꯧꯔꯥꯡ ꯇꯧꯗꯨꯅ ꯂꯩꯔꯁꯤ ꯃꯔꯝ ꯑꯁꯤꯅ ꯏꯁꯣꯔꯒ ꯑꯩꯈꯣꯏꯒ ꯏꯇꯠ ꯇꯠꯇꯅ ꯃꯔꯤ ꯂꯩꯅꯍꯟꯕꯁꯦ ꯑꯩꯈꯣꯏꯒꯤ ꯄ꯭ꯔꯥꯔꯊꯅꯥ ꯑꯣꯏꯔꯁꯤ ꯑꯩꯈꯣꯏꯒꯤ ꯀꯜꯂꯕ ꯊꯃꯣꯏꯁꯤꯕꯨ ꯊꯨꯒꯥꯏꯍꯟꯅꯅꯕ ꯏꯁꯣꯔꯗ ꯍꯥꯏꯖꯔꯁꯤ ꯑꯩꯈꯣꯏꯒꯤ ꯊꯃꯣꯏꯗꯒꯤ ꯑꯍꯤꯡꯕ ꯏꯁꯤꯡꯒꯤ ꯇꯨꯔꯦꯜ ꯑꯁꯦ ꯆꯦꯟꯊꯅꯅꯕ ꯏꯁꯣꯔꯗ ꯑꯩꯈꯣꯏ ꯅꯛꯁꯤꯟꯖꯔꯁꯤ ꯑꯗꯨꯒ ꯏꯁꯤꯡ ꯑꯁꯦ ꯑꯩꯒꯤ ꯏꯃꯨꯡ ꯃꯅꯨꯡꯒꯤ ꯑꯃꯁꯨꯡ ꯁꯤꯡꯂꯨꯞꯀꯤ ꯃꯤꯄꯨꯝ ꯈꯨꯗꯤꯡꯅ ꯊꯛꯆꯗꯨꯅ ꯂꯣꯝꯕ ꯅꯥꯏꯗꯕ ꯍꯤꯡꯕ ꯐꯪꯕ ꯑꯣꯏꯔꯁꯅꯨ ꯇꯥꯃꯤꯟꯅꯈ꯭ꯔꯕ ꯁꯥꯁꯇ꯭ꯔꯒꯤ ꯋꯥꯍꯩ ꯑꯁꯦ ꯑꯩꯈꯣꯏ ꯃꯌꯥꯝꯒꯤ ꯃꯊꯛꯇ ꯏꯕꯨꯡꯉꯣꯅ ꯅꯧꯍꯧꯅꯅ ꯕꯣꯔ ꯄꯤꯅꯕꯤꯕ ꯑꯣꯏꯔꯁꯅꯨ ꯑꯥꯃꯦꯟ